ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯟꯖꯨ ꯈꯥꯇꯤꯋꯥꯔꯥ ꯅꯦꯄꯥꯜꯒꯤ ꯄꯣꯈ꯭ꯔꯥꯗ 15 ꯖꯅꯋꯥꯔꯤ ꯅꯣꯡꯃꯥꯏꯖꯤꯡ ꯅꯨꯃꯤꯠꯇ ꯊꯣꯛꯈꯤꯕ ꯌꯇꯤ ꯑꯦꯌꯔꯂꯥꯏꯟꯁꯀꯤ ꯄ꯭ꯂꯦꯟ ꯀ꯭ꯔꯦꯁ ꯑꯗꯨꯒꯤ ꯀꯣ-ꯄꯥꯏꯂꯠ ꯑꯣꯏꯔꯝꯃꯤ꯫ ꯄ꯭ꯂꯦꯟ ꯑꯁꯤꯗ ꯀ꯭ꯔꯨ ꯃꯦꯝꯕꯔ ꯌꯥꯎꯅ ꯄꯨꯟꯅ ꯃꯤꯑꯣꯏ 72 ꯇꯣꯡꯂꯝꯃꯤ꯫ ꯅꯦꯄꯥꯜꯒꯤ ꯑꯣꯐꯤꯁꯤꯌꯦꯜꯁꯤꯡꯅ ꯄ꯭ꯂꯦꯟ ꯑꯁꯤꯗ ꯊꯋꯥꯏ ꯄꯥꯟꯕ ꯀꯅꯥ ꯑꯃꯠꯇ ꯍꯤꯡꯂꯝꯂꯔꯣꯏ ꯍꯥꯏꯅ ꯄꯥꯅꯔꯤ꯫ ꯍꯧꯖꯤꯛ ꯐꯥꯎꯕꯗ ꯃꯤꯑꯣꯏ 69ꯒꯤ ꯑꯁꯤꯕ ꯍꯛꯆꯥꯡ ꯐꯪꯈ꯭ꯔꯦ꯫ ꯊꯧꯗꯣꯛ ꯑꯁꯤꯗ ꯂꯩꯈꯤꯗꯕ ꯃꯤꯑꯣꯏꯁꯤꯡꯒꯤ ꯃꯅꯨꯡꯗ ꯃꯉꯥ ꯏꯟꯗꯤꯌꯟꯅꯤ꯫ ꯑꯟꯖꯨꯒꯤ ꯋꯥꯔꯤ ꯄ꯭ꯂꯦꯟ ꯑꯁꯤꯗ ꯇꯣꯡꯂꯤꯕ ꯑꯇꯣꯞꯄ ꯃꯤꯁꯤꯡꯗꯒꯤ ꯇꯣꯉꯥꯜꯂꯤ꯫ ꯃꯍꯥꯛꯀꯤ ꯐꯦꯃꯤꯂꯤꯒꯤꯗꯃꯛ ꯊꯧꯗꯣꯛ ꯑꯁꯤ ꯑꯁꯤꯒꯨꯝꯕ ꯑꯅꯤꯔꯛꯁꯨꯕ ꯇ꯭ꯔꯦꯖꯦꯗꯤꯅꯤ꯫ ꯆꯥꯎꯔꯥꯛꯅ ꯆꯍꯤ 16 ꯃꯃꯥꯡꯗ ꯑꯟꯖꯨꯒꯤ ꯃꯄꯨꯔꯣꯏꯕ ꯗꯤꯄꯛ ꯄꯣꯈ꯭ꯔꯦꯜꯁꯨ ꯄ꯭ꯂꯦꯟ ꯀ꯭ꯔꯦꯁꯇ ꯂꯩꯈꯤꯔꯝꯗꯦ꯫ ꯄ꯭ꯂꯦꯟ ꯑꯗꯨ ꯌꯇꯤ ꯑꯦꯌꯔꯂꯥꯏꯟꯁꯀꯤ ꯄ꯭ꯂꯦꯟ ꯑꯣꯏꯔꯝꯃꯤ꯫ ꯊꯧꯗꯣꯛ ꯑꯗꯨꯗꯁꯨ ꯄ꯭ꯂꯦꯟ ꯑꯗꯨ ꯂꯦꯟꯗꯤꯡꯒꯤ ꯃꯤꯅꯤꯠ ꯈꯔꯒꯤ ꯃꯃꯥꯡꯗ ꯀ꯭ꯔꯦꯁ ꯇꯧꯈꯤꯔꯝꯃꯤ, ꯑꯗꯨꯒ ꯄ꯭ꯂꯦꯟ ꯑꯁꯤꯗ ꯇꯣꯡꯈꯤꯕ ꯃꯤꯑꯣꯏ ꯑꯃꯠꯇ ꯍꯤꯡꯂꯝꯗꯦ꯫ ꯍꯟꯗꯛ ꯅꯣꯡꯃꯥꯏꯖꯤꯡ ꯅꯨꯃꯤꯠꯇ ꯊꯣꯛꯈꯤꯕ ꯊꯧꯗꯣꯛ ꯑꯁꯤꯗꯁꯨ ꯄ꯭ꯂꯦꯟ ꯂꯦꯟꯗꯤꯡꯒꯤ ꯍꯦꯛ ꯃꯃꯥꯡꯗ ꯀ꯭ꯔꯦꯁ ꯇꯧꯈꯤ꯫ ꯗꯤꯄꯛꯀꯤ ꯂꯩꯈꯤꯗꯕ ꯃꯇꯝꯗ ꯑꯟꯖꯨ ꯆꯍꯤ 28 ꯁꯨꯔꯝꯃꯤ꯫ ꯃꯇꯝ ꯑꯗꯨꯗ ꯄꯨꯟꯁꯤꯕꯨ ꯃꯥꯡꯗ ꯂꯝꯖꯤꯡꯅꯅꯕ ꯃꯍꯥꯛꯀꯤ ꯅꯥꯛꯇ ꯑꯣꯞꯁꯟ ꯑꯃꯠꯇ ꯂꯩꯔꯝꯗꯦ꯫ ꯃꯇꯝ ꯑꯗꯨꯗ ꯑꯟꯖꯨꯒꯤ ꯃꯄꯥ ꯚꯥꯔꯠꯇ ꯆꯠꯇꯨꯅ ꯁ꯭ꯇꯗꯤ ꯇꯧꯔꯒ ꯀꯦꯔꯤꯌꯔ ꯁꯦꯝꯕ ꯄꯥꯝꯂꯝꯃꯤ꯫ ꯑꯗꯨꯕꯨ ꯑꯟꯖꯨꯅ ꯃꯁꯤ ꯌꯥꯈꯤꯗꯦ꯫ ꯃꯄꯨꯔꯣꯏꯕ ꯗꯤꯄꯛꯄꯨ ꯅꯤꯡꯁꯤꯡꯕ ꯑꯣꯏꯅ ꯑꯟꯖꯨ ꯑꯦꯚꯤꯌꯦꯁꯟ ꯏꯟꯗꯁꯇ꯭ꯔꯤꯗ ꯆꯪꯕ ꯄꯥꯝꯈꯤ꯫ ꯃꯍꯥꯛ ꯄꯥꯏꯂꯠ ꯑꯣꯏꯕ ꯄꯥꯝꯂꯝꯃꯤ꯫ ꯃꯍꯥꯛꯅ ꯗ꯭ꯔꯤꯝ ꯑꯁꯤꯕꯨ ꯐꯨꯜꯐꯤꯜꯁꯨ ꯇꯧꯈꯤ꯫ ꯑꯟꯖꯨ ꯃꯍꯥꯛꯀꯤ ꯃꯄꯨꯔꯣꯏꯕꯒꯤ ꯂꯩꯈꯤꯗ꯭ꯔꯕ ꯃꯇꯨꯡꯗ ꯏꯟꯁꯨꯔꯦꯟꯁꯀꯤ ꯁꯦꯟꯐꯝ ꯐꯪꯂꯝꯃꯤ꯫ ꯃꯁꯤꯅ ꯃꯍꯥꯛꯅ ꯑꯦꯚꯤꯌꯦꯁꯟ ꯀꯣꯔꯁ ꯇꯧꯈꯤ꯫ ꯃꯍꯥꯛ 2010ꯗ ꯌꯇꯤ ꯑꯦꯌꯔꯂꯥꯏꯟꯁꯇ ꯖꯣꯏꯟ ꯇꯧꯈꯤ꯫ ꯃꯁꯤ ꯑꯗꯨꯒꯨꯝꯕ ꯑꯦꯌꯔꯂꯥꯏꯟꯁ ꯀꯝꯄꯅꯤꯅꯤ, ꯃꯁꯤꯗ ꯑꯟꯖꯨꯒꯤ ꯃꯄꯨꯔꯣꯏꯕꯁꯨ ꯊꯕꯛ ꯇꯧꯔꯝꯃꯤ꯫ ꯑꯟꯖꯨꯒꯤ ꯃꯄꯨꯔꯣꯏꯕ ꯗꯤꯄꯛ ꯑꯦꯛꯁꯄꯔꯤꯌꯦꯟꯁ ꯄꯥꯏꯂꯠ ꯑꯣꯏꯔꯝꯃꯤ꯫ ꯃꯍꯥꯛ ꯅꯦꯄꯥꯜ ꯑꯥꯔꯃꯤꯒꯤ ꯍꯦꯂꯤꯀꯣꯞꯇꯔ ꯄꯥꯏꯔꯝꯃꯤ꯫ ꯑꯟꯖꯨꯒ ꯂꯨꯍꯣꯡꯂꯕ ꯆꯍꯤ ꯈꯔꯒꯤ ꯃꯇꯨꯡꯗ ꯃꯍꯥꯛ ꯌꯇꯤ ꯑꯦꯌꯔꯂꯥꯏꯟꯁꯇ ꯖꯣꯏꯟ ꯇꯧꯈꯤ꯫ ꯑꯗꯨꯕꯨ 2006ꯇ ꯂꯥꯏꯕꯛ ꯊꯤꯕꯗꯒꯤ ꯗꯤꯄꯛ ꯄ꯭ꯂꯦꯟ ꯀ꯭ꯔꯦꯁꯇ ꯂꯩꯈꯤꯔꯝꯗꯦ꯫ ꯑꯟꯖꯨꯒꯤ ꯃꯄꯨꯔꯣꯏꯕꯒꯤ ꯄ꯭ꯂꯦꯟ ꯀ꯭ꯔꯦꯁꯇ ꯂꯩꯈꯤꯗꯕ ꯊꯧꯗꯣꯛ ꯑꯗꯨ ꯅꯦꯄꯥꯜꯒꯤ ꯖꯨꯝꯂꯥ ꯗꯤꯁꯇ꯭ꯔꯤꯛꯇ ꯊꯣꯛꯈꯤ꯫ ꯌꯇꯤ ꯑꯦꯌꯔꯂꯥꯏꯟꯁꯀꯤ ꯑꯄꯤꯛꯄ ꯄ꯭ꯂꯦꯟ ꯑꯗꯨꯗ ꯄꯥꯏꯂꯠ ꯑꯅꯤ ꯌꯥꯎꯅ ꯃꯤꯑꯣꯏ ꯃꯥꯄꯟ ꯇꯣꯡꯂꯝꯃꯤ ꯑꯃꯗꯤ ꯃꯈꯣꯏ ꯄꯨꯝꯅꯃꯛ ꯀ꯭ꯔꯦꯁ ꯑꯁꯤꯗ ꯂꯩꯈꯤꯔꯝꯗꯦ꯫ ꯌꯇꯤ ꯑꯦꯌꯔꯂꯥꯏꯟꯁꯀꯤ ꯑꯣꯐꯤꯁꯔ ꯑꯃꯗꯤ ꯁ꯭ꯇꯥꯐ ꯑꯟꯖꯨꯕꯨ ꯀꯦꯄꯦꯕꯜ ꯄꯥꯏꯂꯠ ꯑꯣꯏꯅ ꯅꯤꯡꯁꯤꯡꯅꯩ꯫ ꯌꯇꯤ ꯑꯦꯌꯔꯂꯥꯏꯟꯁꯀꯤ ꯑꯣꯐꯤꯁꯔ ꯑꯃꯅ ꯍꯥꯏꯔꯝꯃꯤ, ꯃꯍꯥꯛ ꯔꯦꯁꯄꯣꯟꯁꯤꯕꯤꯂꯤꯇꯤ ꯈꯨꯗꯤꯡꯃꯛ ꯂꯧꯅꯅꯕ ꯔꯦꯗꯤ ꯑꯣꯏꯔꯝꯃꯤ꯫ ꯃꯍꯥꯛ ꯍꯥꯟꯅꯁꯨ ꯄꯣꯈꯔꯥꯒꯤꯗꯃꯛ ꯐ꯭ꯂꯥꯏꯠ ꯄꯥꯏꯈ꯭ꯔꯦ꯫ ꯃꯇꯝ ꯁꯥꯡꯅꯗꯒꯤ ꯐ꯭ꯂꯥꯏꯌꯤꯡ ꯑꯦꯛꯁꯄꯤꯔꯤꯌꯦꯟꯁ ꯂꯩꯔꯛꯂꯕꯤ ꯑꯟꯖꯨ ꯄꯨꯡ 6300ꯗꯒꯤ ꯍꯦꯟꯕ ꯐ꯭ꯂꯥꯏꯠ ꯄꯥꯏꯈ꯭ꯔꯦ꯫ ꯃꯍꯥꯛꯅ ꯀꯥꯊꯃꯥꯟꯗꯨ, ꯚꯗ꯭ꯔꯄꯨꯔ, ꯕꯤꯔꯥꯠꯅꯒꯔ ꯑꯃꯗꯤ ꯙꯥꯡꯒꯔꯤꯒꯤ ꯃꯇꯥꯏꯗ ꯑꯇꯣꯞꯄ ꯑꯦꯌꯔꯄꯣꯔꯠ ꯀꯌꯥꯒꯤꯗꯃꯛ ꯐ꯭ꯂꯥꯏꯠ ꯄꯥꯏꯈ꯭ꯔꯦ꯫ 15 ꯖꯅꯋꯥꯔꯤꯗ ꯀ꯭ꯔꯦꯁ ꯇꯧꯈꯤꯕ ꯌꯇꯤ ꯑꯦꯌꯔꯂꯥꯏꯟꯁꯀꯤ ꯄ꯭ꯂꯦꯟ ꯑꯁꯤꯒꯤ ꯄꯥꯏꯂꯠ ꯀꯃꯜ KCꯅ ꯑꯣꯏꯔꯝꯃꯤ꯫ ꯑꯦꯌꯔꯂꯥꯏꯟꯁꯀꯤ ꯃꯇꯨꯡ ꯏꯟꯅ, ꯃꯍꯥꯛ ꯄꯨꯡ 21000ꯗꯒꯤ ꯍꯦꯟꯕ ꯄ꯭ꯂꯦꯟ ꯄꯥꯏꯕꯒꯤ ꯑꯦꯛꯁꯄꯤꯔꯤꯌꯦꯟꯁ ꯂꯩꯔꯝꯃꯤ꯫ ꯂꯥꯏꯕꯛ ꯊꯤꯕ ꯊꯧꯗꯣꯛ ꯑꯁꯤꯒꯤ ꯃꯇꯨꯡꯗ ꯃꯍꯥꯛꯀꯤ ꯊꯋꯥꯏ ꯌꯥꯎꯗ꯭ꯔꯕ ꯍꯛꯆꯥꯡ ꯐꯪꯈ꯭ꯔꯦ ꯑꯃꯗꯤ ꯃꯁꯛꯁꯨ ꯈꯪꯈ꯭ꯔꯦ꯫ ꯁꯣꯁꯤꯌꯦꯜ ꯃꯤꯗꯤꯌꯥꯗ ꯄꯣꯁꯠ ꯇꯧꯈꯤꯕ ꯚꯤꯗꯤꯑꯣꯗ 15 ꯖꯅꯋꯥꯔꯤꯗ ꯀ꯭ꯔꯦꯁ ꯇꯧꯈꯤꯕ ꯌꯇꯤ ꯑꯦꯌꯔꯂꯥꯏꯟꯁꯀꯤ ꯄ꯭ꯂꯦꯟ ꯃꯤ ꯌꯥꯝꯅ ꯂꯩꯕ ꯑꯦꯔꯤꯌꯥꯗ ꯅꯦꯝꯅ ꯄꯥꯏꯕ ꯎꯈꯤ, ꯑꯗꯨꯒ ꯏꯈꯪ ꯈꯪꯍꯧꯗꯅ ꯌꯥꯡꯅ ꯃꯈꯥꯗ ꯇꯥꯔꯛꯄ ꯎꯈꯤ꯫ ꯊꯧꯗꯣꯛ ꯑꯁꯤꯒꯤ ꯏꯟꯚꯦꯁꯇꯤꯒꯦꯁꯟꯒꯤꯗꯃꯛ ꯃꯤꯑꯣꯏ ꯃꯉꯥꯅ ꯁꯥꯕ ꯀꯃꯤꯇꯤ ꯑꯃ ꯁꯦꯝꯈ꯭ꯔꯦ꯫ ꯀꯃꯤꯇꯤ ꯑꯁꯤ ꯄ꯭ꯂꯦꯟ ꯀ꯭ꯔꯦꯁ ꯊꯣꯛꯈꯤꯕꯒꯤ ꯃꯔꯝ ꯊꯤꯖꯤꯟꯒꯅꯤ꯫ ꯅꯦꯄꯥꯜꯒꯤ ꯑꯣꯐꯤꯁꯤꯌꯦꯜꯁꯤꯡꯒꯤ ꯃꯇꯨꯡ ꯏꯟꯅ, ꯅꯣꯡꯃꯥꯏꯖꯤꯡ ꯅꯨꯃꯤꯠꯇ ꯀ꯭ꯔꯦꯁ ꯇꯧꯈꯤꯕ ꯌꯇꯤ ꯑꯦꯌꯔꯂꯥꯏꯟꯁꯀꯤ ꯄ꯭ꯂꯦꯟ ꯑꯗꯨꯒꯤ ꯕ꯭ꯂꯦꯛ ꯕꯣꯛꯁ ꯐꯪꯈ꯭ꯔꯦ꯫ ꯏꯟꯚꯦꯁꯇꯤꯒꯦꯁꯟ ꯀꯃꯤꯇꯤꯒꯤ ꯃꯦꯝꯕꯔ ꯑꯃꯗꯤ ꯆꯦꯌꯔꯃꯦꯟ ꯕꯨꯙꯤ ꯁꯥꯒꯔꯅ ꯍꯥꯏꯔꯝꯃꯤ, ꯕ꯭ꯂꯦꯛ ꯕꯣꯛꯁ ꯑꯁꯤꯒꯤ ꯃꯇꯦꯡꯅ ꯀ꯭ꯔꯦꯁ ꯑꯁꯤꯒꯤ ꯃꯃꯥꯡꯗ ꯄ꯭ꯂꯦꯟ ꯀꯔꯝꯕ ꯐꯤꯕꯝꯗ ꯂꯩꯔꯝꯃꯤ, ꯄ꯭ꯂꯦꯟꯒꯤ ꯀꯔꯝꯕ ꯁꯔꯨꯛꯇ ꯀꯔꯤ ꯁꯥꯏꯟ ꯄꯤꯔꯝꯃꯤ, ꯑꯗꯨꯒ ꯊꯧꯗꯣꯛ ꯑꯁꯤ ꯏꯈꯪ ꯈꯪꯍꯧꯗꯅ ꯀꯔꯤꯒꯨꯝꯕ ꯑꯁꯣꯏꯕ ꯑꯃꯗꯒꯤ ꯊꯣꯛꯈꯤꯕ꯭ꯔꯥ ꯍꯥꯏꯕꯅꯆꯤꯡꯕ ꯈꯪꯕ ꯉꯝꯒꯅꯤ꯫ ꯕ꯭ꯂꯦꯛ ꯕꯣꯛꯁꯇ ꯐ꯭ꯂꯥꯏꯠ ꯗꯦꯇꯥ ꯔꯤꯀꯣꯔꯗꯔ ꯑꯃꯗꯤ ꯀꯣꯛꯄꯤꯠ ꯚꯣꯏꯁ ꯔꯤꯀꯣꯔꯗꯔ ꯑꯅꯤꯃꯛ ꯌꯥꯎꯏ꯫ ꯃꯔꯝ ꯑꯁꯤꯅ ꯃꯁꯤ ꯏꯟꯚꯦꯁꯇꯤꯒꯦꯁꯟꯗ ꯌꯥꯝꯅ ꯃꯔꯨ ꯑꯣꯏ꯫ ꯏꯟꯚꯦꯁꯇꯤꯒꯦꯁꯟ ꯀꯃꯤꯇꯤꯅ ꯅꯨꯃꯤꯠ 45ꯅꯤꯒꯤ ꯃꯅꯨꯡꯗ ꯃꯈꯣꯏꯒꯤ ꯔꯤꯄꯣꯔꯠ ꯈꯨꯠꯁꯤꯟꯅꯒꯅꯤ꯫ ꯅꯦꯄꯥꯜꯗ 2000ꯗꯒꯤ ꯄ꯭ꯂꯦꯟ ꯑꯃꯗꯤ ꯍꯦꯂꯤꯀꯣꯞꯇꯔꯒ ꯃꯔꯤ ꯂꯩꯅꯕ ꯑꯦꯛꯁꯤꯗꯦꯟꯗ ꯆꯥꯎꯔꯥꯛꯅ ꯃꯤꯑꯣꯏ 350ꯗꯒꯤ ꯍꯦꯟꯕ ꯂꯩꯈꯤꯗ꯭ꯔꯦ꯫ ꯄ꯭ꯔꯤꯊꯤꯕꯤꯒꯤ ꯈ꯭ꯋꯥꯏꯗꯒꯤ ꯋꯥꯡꯕ ꯃꯥꯎꯟꯇꯦꯟ ꯄꯤꯛꯁꯤꯡꯒꯤ ꯃꯅꯨꯡꯗ ꯅꯤꯄꯥꯟ ꯅꯦꯄꯥꯜꯗ ꯂꯩ꯫ ꯄ꯭ꯂꯦꯟ ꯀ꯭ꯔꯦꯁꯀꯤ ꯃꯇꯥꯡꯗ ꯅꯦꯄꯥꯜꯕꯨ ꯈ꯭ꯋꯥꯏꯗꯒꯤ ꯌꯥꯝꯅ ꯗꯦꯟꯖꯔ ꯑꯣꯏꯕ ꯃꯐꯝꯁꯤꯡꯒꯤ ꯃꯅꯨꯡꯗ ꯂꯧꯅꯩ꯫ ꯍꯧꯈꯤꯕ ꯆꯍꯤ 30 ꯃꯦꯗꯁꯨ ꯅꯦꯄꯥꯜꯒꯤ ꯃꯨꯁꯇꯥꯡꯗ ꯄ꯭ꯂꯦꯟ ꯀ꯭ꯔꯦꯁꯀꯤ ꯊꯧꯗꯣꯛ ꯊꯣꯛꯈꯤ꯫ ꯃꯁꯤꯗ ꯇꯥꯔꯥ ꯑꯦꯌꯔꯒꯤ DH-6 plane crash ꯇꯧꯈꯤ ꯑꯃꯗꯤ ꯄ꯭ꯂꯦꯟꯗ ꯇꯣꯡꯈꯤꯕ ꯄꯦꯁꯦꯟꯖꯔ 22ꯃꯛ ꯂꯩꯈꯤꯔꯝꯗꯦ꯫ 2018ꯗ ꯀꯥꯊꯃꯥꯟꯗꯨ ꯑꯦꯌꯔꯄꯣꯔꯠꯇ ꯑꯆꯧꯕ ꯄ꯭ꯂꯦꯟ ꯀ꯭ꯔꯦꯁꯀꯤ ꯊꯧꯗꯣꯛ ꯊꯣꯛꯂꯝꯃꯤ꯫ ꯃꯥꯔꯆ 13ꯗ ꯊꯣꯛꯈꯤꯕ ꯊꯧꯗꯣꯛ ꯑꯁꯤꯗ ꯃꯤꯑꯣꯏ 71ꯒꯤ ꯃꯅꯨꯡꯗ 50ꯗꯒꯤ ꯍꯦꯟꯕ ꯄꯦꯁꯦꯟꯖꯔ ꯂꯩꯈꯤꯗꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫